MM news live channel ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤ ꯊꯋꯥꯟꯒꯤ ꯅꯣꯡꯃ ꯄꯥꯟꯕ ꯌꯥꯏꯐꯔꯕ ꯁꯒꯣꯜꯁꯦꯟ ꯅꯨꯃꯤꯠ ꯑꯁꯤꯒꯤ ꯑꯣꯏꯕ ꯉꯁꯤ ꯅꯣꯡꯃꯒꯤ ꯔꯥꯁꯤꯐꯣꯜ ꯄꯥꯎꯗꯝꯖꯔꯤ꯫ ꯑꯍꯥꯟꯕꯗ ꯃꯦꯁ ꯔꯥꯁꯤꯒꯤ ꯑꯣꯏꯕ ꯉꯁꯤ ꯊꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯄꯥꯎꯗꯝꯖꯔꯤ꯫ ꯃꯦꯁ ꯔꯥꯁꯤ, ꯑꯀꯤꯕ ꯂꯩꯇꯅ ꯊꯧꯅꯥ ꯄꯨꯊꯣꯛꯄꯅ ꯑꯐꯕ ꯃꯐꯝ ꯀꯟꯒꯅꯤ, ꯑꯣꯏꯖꯕ ꯐꯪꯒꯅꯤ, ꯅꯥꯄꯜ ꯑꯃꯗꯤ ꯍꯣꯌꯥ ꯐꯕꯅ ꯋꯥꯔꯧꯅꯒꯅꯤ, ꯃꯇꯝ ꯃꯥꯡꯒꯅꯤ꯫ ꯂꯩꯁꯥ ꯄꯥꯈꯪꯒꯤ ꯑꯣꯏꯅꯗꯤ ꯑꯁꯥꯎꯕ ꯐꯨꯗꯣꯛꯄ ꯃꯇꯥꯡ ꯆꯥꯒꯅꯤ꯫ ꯊꯧꯅꯤꯒꯤ ꯄꯣꯠꯂꯝꯗꯤ ꯂꯩ ꯅꯥꯄꯨ ꯑꯃꯗꯤ ꯀꯤꯁꯃꯤꯁ꯫ ꯑꯃꯨꯛꯇꯒ ꯍꯟꯅ ꯄꯥꯎꯗꯝꯖꯒꯦ, ꯉꯁꯤ ꯅꯣꯡꯃꯒꯤ ꯑꯣꯏꯕ ꯃꯦꯁ ꯔꯥꯁꯤꯒꯤ ꯔꯥꯁꯤꯐꯣꯜ꯫ ꯑꯀꯤꯕ ꯂꯩꯇꯅ ꯊꯧꯅꯥ ꯐꯨꯗꯣꯛꯄꯅ ꯑꯐꯕ ꯃꯐꯝ ꯀꯟꯒꯅꯤ, ꯑꯣꯏꯖꯕ ꯐꯪꯒꯅꯤ, ꯅꯥꯄꯜ ꯑꯃꯗꯤ ꯍꯣꯌꯥ ꯐꯕꯅ ꯋꯥꯔꯧꯅꯒꯅꯤ, ꯃꯇꯝ ꯃꯥꯡꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯑꯁꯥꯎꯕ ꯐꯨꯗꯣꯛꯄ ꯃꯇꯥꯡ ꯆꯥꯒꯅꯤ꯫ ꯊꯧꯅꯤ ꯄꯣꯠꯂꯝꯗꯤ ꯂꯩꯗ ꯅꯥꯄꯨ ꯃꯆꯨ ꯑꯃꯗꯤ ꯀꯤꯁꯃꯤꯁ꯫ ꯃꯊꯪꯗ ꯑꯃꯨꯛ ꯉꯁꯤ ꯊꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯑꯣꯏꯕ ꯕꯤꯁ ꯔꯥꯁꯤꯒꯤ ꯄꯥꯎꯗꯝꯖꯒꯦ꯫ ꯕꯤꯁ ꯔꯥꯁꯤ, ꯅꯥꯀꯟ ꯊꯤꯅ ꯅꯔꯜ ꯐꯣꯏꯗꯠꯀꯅꯤ, ꯐꯤꯡꯒꯅꯨ, ꯅꯆꯥ ꯅꯅꯥꯏꯒꯤ ꯃꯇꯦꯡꯅ ꯑꯐꯕ ꯃꯤꯡꯆꯠ ꯐꯪꯒꯅꯤ, ꯃꯃꯨꯠ ꯇꯥꯅ ꯑꯈꯟꯅꯕ ꯊꯕꯛ ꯄꯥꯡꯕꯁꯨ ꯉꯝꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯏꯀꯥꯏ ꯈꯨꯝꯅꯕꯤꯒꯅꯤ꯫ ꯊꯧꯅꯤꯒꯤ ꯄꯣꯠꯂꯝꯗꯤ ꯂꯩ ꯑꯃꯗꯤ ꯆꯤꯅꯤ ꯑꯉꯥꯡꯕ꯫ ꯑꯃꯨꯛꯇꯪ ꯍꯟꯅ ꯅꯤꯡꯁꯤꯡꯖꯒꯦ, ꯉꯁꯤ ꯅꯣꯡꯃꯒꯤ ꯑꯣꯏꯕ ꯕꯤꯁ ꯔꯥꯁꯤꯒꯤ ꯔꯥꯁꯤꯐꯣꯜ꯫ ꯅꯥꯀꯟ ꯊꯤꯅ ꯅꯔꯟ ꯐꯣꯏꯗꯠꯀꯅꯤ, ꯐꯤꯡꯒꯅꯨ, ꯅꯆꯥ ꯅꯅꯥꯏꯒꯤ ꯃꯇꯦꯡꯅ ꯑꯐꯕ ꯃꯤꯡꯆꯠ ꯐꯪꯒꯅꯤ, ꯃꯃꯨꯠ ꯇꯥꯅ ꯑꯈꯟꯅꯕ ꯊꯕꯛ ꯄꯥꯡꯕꯁꯨ ꯉꯝꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯏꯀꯥꯏ ꯈꯨꯝꯅꯕꯤꯒꯅꯤ꯫ ꯊꯧꯅꯤꯒꯤ ꯄꯣꯠꯂꯝꯗꯤ ꯂꯩ ꯑꯃꯗꯤ ꯆꯤꯅꯤ ꯑꯉꯥꯡꯕ꯫ ꯃꯊꯪꯗ ꯑꯃꯨꯛ ꯉꯁꯤ ꯊꯋꯥꯟꯒꯤ ꯅꯣꯡꯃ ꯄꯥꯟꯕ ꯌꯥꯏꯐꯔꯕ ꯅꯨꯃꯤꯠ ꯑꯁꯤꯒꯤ ꯑꯣꯏꯕ ꯃꯤꯊꯨꯟ ꯔꯥꯁꯤꯒꯤ ꯔꯥꯁꯤꯐꯣꯜ ꯄꯥꯎꯗꯝꯖꯔꯤ꯫ ꯂꯥꯏ ꯒꯨꯔꯨꯅ ꯆꯥꯟꯕꯤꯕ ꯋꯥꯠꯂꯤ, ꯉꯥꯏꯉꯝꯗꯕ ꯇꯧꯒꯅꯨ, ꯑꯔꯥꯟꯕ ꯐꯠꯇꯕꯅ ꯃꯥꯡꯑꯣꯏꯅꯒꯅꯨ, ꯅꯔꯧꯁꯤꯡ ꯐꯨꯗꯣꯛꯎ, ꯅꯪꯕꯨ ꯉꯝꯕꯤꯅꯕ ꯂꯩꯔꯣꯏ꯫ ꯄꯥꯈꯪ ꯂꯩꯁꯥꯕꯤꯁꯤꯡꯒꯤ ꯑꯣꯏꯅꯗꯤ ꯂꯥꯟꯗꯕꯅ ꯂꯥꯛꯆꯒꯅꯤ꯫ ꯊꯧꯅꯤꯒꯤ ꯄꯣꯠꯂꯝꯗꯤ ꯂꯩ ꯍꯤꯒꯣꯛ ꯑꯃꯗꯤ ꯊꯣꯏꯗꯤꯡ꯫ ꯑꯃꯨꯛꯇꯪꯒ ꯍꯟꯅ ꯄꯥꯎꯗꯝꯖꯒꯦ, ꯉꯁꯤꯒꯤ ꯅꯣꯡꯃꯒꯤ ꯑꯣꯏꯕ ꯃꯤꯊꯨꯟ ꯔꯥꯁꯤꯒꯤ ꯔꯥꯁꯤꯐꯣꯜ꯫ ꯂꯥꯏ ꯒꯨꯔꯨꯅ ꯆꯥꯟꯕꯤꯕ ꯋꯥꯠꯂꯤ, ꯉꯥꯏꯉꯝꯗꯕ ꯇꯧꯒꯅꯨ, ꯑꯔꯥꯟꯕ ꯐꯠꯇꯕꯅ ꯃꯥꯡꯑꯣꯏꯅꯒꯅꯨ, ꯅꯔꯧꯁꯤꯡ ꯐꯨꯗꯣꯛꯎ, ꯅꯪꯕꯨ ꯉꯝꯕꯤꯅꯕ ꯂꯩꯔꯣꯏ꯫ ꯄꯥꯈꯪ ꯂꯩꯁꯥꯕꯤꯁꯤꯡꯒꯤ ꯑꯣꯏꯅꯗꯤ ꯂꯥꯟꯗꯕꯅ ꯂꯥꯛꯆꯒꯅꯤ꯫ ꯊꯧꯅꯤ ꯄꯣꯠꯂꯝ, ꯂꯩ ꯍꯤꯒꯣꯛ ꯑꯃꯗꯤ ꯊꯣꯏꯗꯤꯡ꯫ ꯃꯊꯪꯗ ꯑꯃꯨꯛ ꯀꯔꯀꯠ ꯔꯥꯁꯤꯒꯤ ꯑꯣꯏꯕ ꯉꯁꯤ ꯊꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯑꯣꯏꯕ ꯀꯔꯀꯠ ꯔꯥꯁꯤꯒꯤ ꯔꯥꯁꯤꯐꯣꯟ ꯄꯥꯎꯗꯝꯖꯔꯤ꯫ ꯄꯥꯏꯔꯛꯀꯤ ꯂꯧꯁꯤꯡ ꯈꯔ ꯁꯣꯟꯕꯅ ꯅꯆꯥꯛ ꯅꯔꯟꯒꯤ ꯀꯣꯛ ꯈꯔ ꯁꯥꯒꯅꯤ꯫ ꯇꯥꯍꯥꯒꯅꯨ, ꯃꯤꯋꯥꯁꯨ ꯊꯥꯖꯒꯅꯨ, ꯃꯔꯨꯞ ꯃꯄꯥꯡꯒꯤ ꯃꯇꯦꯡ ꯐꯪꯒꯅꯤ꯫ ꯂꯩꯁꯥ ꯄꯥꯈꯪꯁꯤꯡꯒꯤ ꯑꯣꯏꯅꯗꯤ ꯃꯔꯤ ꯐꯒꯠꯀꯅꯤ꯫ ꯊꯧꯅꯤ ꯄꯣꯠꯂꯝꯗꯤ ꯂꯩ ꯅꯥꯄꯨ ꯑꯃꯗꯤ ꯀꯤꯁꯃꯤꯁ꯫ ꯑꯃꯨꯛꯇꯪꯒ ꯍꯟꯅ ꯄꯥꯎꯗꯝꯖꯒꯦ, ꯀꯔꯀꯠ ꯔꯥꯁꯤꯒꯤ ꯑꯣꯏꯕ, ꯀꯔꯀꯠ ꯔꯥꯁꯤ, ꯄꯥꯏꯔꯛꯀꯤ ꯂꯧꯁꯤꯡ ꯈꯔ ꯁꯣꯟꯕꯅ ꯅꯆꯥꯛ ꯅꯔꯟꯒꯤ ꯀꯣꯛ ꯈꯔ ꯁꯥꯒꯅꯤ꯫ ꯇꯥꯍꯥꯒꯅꯨ, ꯃꯤꯋꯥꯁꯨ ꯊꯥꯖꯒꯅꯨ, ꯃꯔꯨꯞ ꯃꯄꯥꯡꯒꯤ ꯃꯇꯦꯡ ꯐꯪꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯔꯤ ꯐꯒꯠꯀꯅꯤ꯫ ꯊꯧꯅꯤꯒꯤ ꯄꯣꯠꯂꯝ, ꯂꯩ ꯅꯥꯄꯨ ꯑꯃꯗꯤ ꯀꯤꯁꯃꯤꯁ꯫ ꯃꯊꯪꯗ ꯉꯁꯤ ꯊꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯑꯣꯏꯕ ꯁꯤꯡꯍ ꯔꯥꯁꯤꯒꯤ ꯔꯥꯁꯤꯐꯣꯟ ꯄꯥꯎꯗꯝꯖꯒꯦ꯫ ꯍꯔꯥꯎꯕ, ꯃꯤꯆꯪ ꯍꯦꯟꯒꯠꯄ, ꯋꯥꯈꯜꯁꯨ ꯊꯣꯛꯄ ꯅꯨꯃꯤꯠꯅꯤ꯫ ꯉꯥꯡ ꯁꯛꯄꯗ ꯃꯤꯕꯨ ꯁꯨꯝꯍꯠꯄ ꯉꯝꯒꯅꯤ ꯑꯃꯗꯤ ꯑꯉꯝꯕꯅꯁꯨ ꯊꯣꯏꯅ ꯆꯥꯜꯂꯤ꯫ ꯑꯃꯨꯛꯇꯪꯒ ꯍꯟꯅ ꯄꯥꯎꯗꯝꯖꯒꯦ, ꯁꯤꯡꯍ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ꯫ ꯍꯔꯥꯎꯕ, ꯃꯤꯆꯪ ꯍꯦꯟꯒꯠꯄ, ꯋꯥꯈꯜꯁꯨ ꯊꯣꯛꯄ ꯅꯨꯃꯤꯠꯅꯤ꯫ ꯉꯥꯡ ꯁꯛꯄꯅ ꯃꯤꯕꯨ ꯁꯨꯝꯍꯠꯄ ꯉꯝꯒꯅꯤ ꯑꯃꯗꯤ ꯑꯉꯝꯕꯅꯁꯨ ꯊꯣꯏꯅ ꯆꯥꯜꯂꯤ꯫ ꯂꯩꯁꯥ ꯄꯥꯈꯪꯁꯤꯡꯒꯤ ꯑꯣꯏꯅꯗꯤ ꯅꯤꯡꯖꯕ ꯊꯨꯡꯒꯅꯤ꯫ ꯊꯧꯅꯤꯒꯤ ꯄꯣꯠꯂꯝꯗꯤ ꯂꯩ ꯑꯉꯥꯡꯕ꯫ ꯃꯊꯪꯗ ꯑꯃꯨꯛ ꯉꯁꯤ ꯊꯋꯥꯟꯒꯤ ꯅꯣꯡꯃ ꯄꯥꯟꯕ ꯌꯥꯏꯐꯔꯕ ꯅꯨꯃꯤꯠ ꯁꯒꯣꯜꯁꯦꯟ ꯅꯨꯃꯤꯠ ꯑꯁꯤꯒꯤ ꯑꯣꯏꯕ ꯀꯩꯅꯥ ꯔꯥꯁꯤꯒꯤ ꯄꯥꯎꯗꯝꯖꯒꯦ꯫ ꯀꯩꯅꯥ ꯔꯥꯁꯤ, ꯌꯦꯠꯅꯕ ꯈꯨꯔꯧ ꯊꯥꯡꯕ ꯍꯥꯟꯅꯒꯨꯝ ꯂꯩꯔꯕꯁꯨ ꯍꯛꯆꯥꯡ ꯅꯨꯡꯉꯥꯏ꯫ ꯃꯤꯡꯆꯠꯁꯨ ꯐꯪꯒꯅꯤ, ꯂꯧꯁꯤꯡꯅ ꯂꯟ ꯇꯥꯟꯁꯤꯟꯕ ꯉꯝꯒꯅꯤ꯫ ꯈꯨꯠꯇꯤ ꯆꯥꯎꯒꯅꯨ꯫ ꯂꯩꯁꯥ ꯄꯥꯈꯪꯒꯤ ꯑꯣꯏꯅꯗꯤ ꯉꯥꯡꯕ ꯁꯛꯄ ꯍꯩꯒꯅꯤ꯫ ꯊꯧꯅꯤꯒꯤ ꯄꯣꯠꯂꯝꯗꯤ ꯂꯩ ꯍꯤꯒꯣꯛ꯫ ꯑꯃꯨꯛꯇꯪꯒ ꯅꯤꯡꯁꯤꯡꯖꯒꯦ, ꯉꯁꯤ ꯅꯣꯡꯃꯒꯤ ꯑꯣꯏꯕ ꯀꯩꯅꯥ ꯔꯥꯁꯤꯒꯤ ꯔꯥꯁꯤꯐꯣꯜ꯫ ꯌꯦꯠꯅꯕ ꯈꯨꯔꯧ ꯊꯥꯡꯕ ꯍꯥꯟꯅꯒꯨꯝ ꯂꯩꯔꯕꯁꯨ ꯍꯛꯆꯥꯡ ꯅꯨꯡꯉꯥꯏ, ꯃꯤꯡꯆꯠꯁꯨ ꯐꯪꯒꯅꯤ, ꯂꯧꯁꯤꯡꯅ ꯂꯟ ꯇꯥꯟꯁꯤꯟꯕ ꯉꯝꯒꯅꯤ, ꯈꯨꯠꯇꯤ ꯆꯥꯎꯒꯅꯨ꯫ ꯂꯩꯁꯥ ꯄꯥꯈꯪꯒꯤ ꯑꯣꯏꯅꯗꯤ ꯉꯥꯡ ꯁꯛꯄ ꯍꯩꯒꯅꯤ, ꯊꯧꯅꯤꯒꯤ ꯄꯣꯠꯂꯝꯗꯤ ꯂꯩ ꯍꯤꯒꯣꯛ꯫ ꯃꯊꯪꯗ ꯑꯃꯨꯛ ꯉꯁꯤ ꯇꯨꯂꯥ ꯔꯥꯁꯤꯒꯤ ꯑꯣꯏꯕ ꯅꯣꯡꯃ ꯄꯥꯟꯕ ꯑꯁꯤꯒꯤ ꯄꯥꯎꯗꯝꯖꯔꯤ꯫ ꯇꯨꯂꯥ ꯔꯥꯁꯤ, ꯑꯅꯤꯡꯕ ꯄꯥꯡꯒꯅꯤ, ꯁꯦꯜ ꯊꯨꯝ ꯀꯥꯟꯅꯒꯅꯤ, ꯍꯛꯆꯥꯡ ꯅꯨꯡꯉꯥꯏꯕ ꯑꯃꯗꯤ ꯃꯤꯌꯥꯝꯒ ꯃꯔꯤ ꯐꯒꯠꯄ ꯋꯥꯠꯂꯤ꯫ ꯍꯨꯔꯥꯟꯕꯅ ꯑꯆꯤꯠ ꯑꯀꯣꯝꯗꯤ ꯌꯦꯡꯉꯤ꯫ ꯂꯩꯁꯥ ꯄꯥꯈꯪꯒꯤ ꯑꯣꯏꯅꯗꯤ ꯂꯥꯏꯕꯛ ꯐꯒꯅꯤ꯫ ꯊꯧꯅꯤꯒꯤ ꯄꯣꯠꯂꯝꯗꯤ ꯂꯩ ꯍꯤꯒꯣꯛ ꯑꯃꯗꯤ ꯊꯣꯏꯗꯤꯡꯅꯤ꯫ ꯑꯃꯨꯛꯇꯪꯒ ꯍꯟꯅ ꯅꯤꯡꯁꯤꯡꯖꯒꯦ, ꯇꯨꯂꯥ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ꯫ ꯑꯅꯤꯡꯕ ꯄꯥꯡꯒꯅꯤ, ꯁꯦꯜ ꯊꯨꯝ ꯀꯥꯟꯅꯒꯅꯤ, ꯍꯛꯆꯥꯡ ꯅꯨꯡꯉꯥꯏꯕ ꯑꯃꯗꯤ ꯃꯤꯌꯥꯝꯒ ꯃꯔꯤ ꯐꯒꯠꯄ ꯋꯥꯠꯂꯤ꯫ ꯍꯨꯔꯥꯟꯕꯅ ꯑꯆꯤꯠ ꯑꯀꯣꯝꯗꯤ ꯌꯦꯡꯉꯤ꯫ ꯂꯩꯁꯥ ꯄꯥꯈꯪꯒꯤ ꯑꯣꯏꯅꯗꯤ ꯂꯥꯏꯕꯛ ꯐꯒꯅꯤ꯫ ꯊꯧꯅꯤꯒꯤ ꯄꯣꯠꯂꯝꯗꯤ ꯂꯩ, ꯍꯤꯒꯣꯛ ꯑꯃꯗꯤ ꯊꯣꯏꯗꯤꯡꯅꯤ꯫ ꯃꯊꯪꯗ ꯑꯃꯨꯛ ꯕ꯭ꯔꯤꯁꯤꯛ ꯔꯥꯁꯤꯒꯤ ꯑꯣꯏꯕ ꯉꯁꯤꯒꯤ ꯊꯋꯥꯡꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯑꯣꯏꯕ ꯕ꯭ꯔꯤꯁꯤꯛ ꯔꯥꯁꯤꯒꯤ ꯔꯥꯁꯤꯐꯣꯜ ꯄꯥꯎꯗꯝꯖꯔꯤ꯫ ꯋꯥꯅꯣꯝ ꯊꯧꯅꯣꯝ ꯀꯥꯟꯅꯒꯅꯤ, ꯅꯤꯡꯕꯒ ꯄꯥꯡꯕꯒ ꯃꯥꯟꯅꯒꯅꯤ꯫ ꯇꯧꯕꯇꯕꯨ ꯅꯣꯂꯨꯛꯅꯗꯤ ꯆꯠꯂꯨ꯫ ꯃꯤꯌꯥꯝꯒ ꯃꯔꯤ ꯍꯦꯟꯅ ꯐꯔꯦ, ꯈꯨꯗꯣꯡꯆꯥꯕ ꯂꯧꯍꯧ꯫ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤꯕꯅ ꯆꯥꯜꯂꯤ꯫ ꯊꯧꯅꯤ ꯄꯣꯠꯂꯝꯗꯤ ꯂꯩ ꯑꯃꯗꯤ ꯆꯤꯅꯤ ꯑꯉꯥꯡꯕ꯫ ꯑꯃꯨꯛꯇꯪ ꯍꯟꯅ ꯅꯤꯡꯁꯤꯡꯖꯒꯦ, ꯉꯁꯤ ꯅꯣꯡꯃꯒꯤ ꯑꯣꯏꯕ ꯕ꯭ꯔꯤꯁꯤꯛ ꯔꯥꯁꯤꯒꯤ ꯔꯥꯁꯤꯐꯣꯜ꯫ ꯋꯥꯅꯣꯝ ꯊꯧꯅꯣꯝ ꯀꯥꯟꯅꯒꯅꯤ, ꯅꯤꯡꯕꯒ ꯄꯥꯡꯕꯒ ꯃꯥꯟꯅꯒꯅꯤ꯫ ꯇꯧꯕꯇꯕꯨ ꯅꯣꯂꯨꯛꯅꯗꯤ ꯆꯠꯂꯨ꯫ ꯃꯤꯌꯥꯝꯒ ꯃꯔꯤ ꯍꯦꯟꯅ ꯐꯔꯦ, ꯈꯨꯗꯣꯡꯆꯥꯕ ꯂꯧꯍꯧ꯫ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤꯕꯅ ꯆꯥꯜꯂꯤ꯫ ꯊꯧꯅꯤꯒꯤ ꯄꯣꯠꯂꯝꯗꯤ ꯂꯩ ꯑꯃꯗꯤ ꯆꯤꯅꯤ ꯑꯉꯥꯡꯕ꯫ ꯃꯊꯪꯗ ꯑꯃꯨꯛ ꯉꯁꯤ ꯊꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯑꯣꯏꯕ ꯙꯅꯨ ꯔꯥꯁꯤꯒꯤ ꯙꯅꯨ ꯔꯥꯁꯤ ꯄꯥꯎꯗꯝꯖꯔꯤ꯫ ꯅꯔꯟ ꯆꯦꯛꯁꯤꯜꯂꯨ, ꯑꯁꯥꯎꯕꯅ ꯑꯉꯥꯎꯕ ꯇꯥꯒꯅꯤ, ꯌꯨꯝꯒꯤ ꯋꯥ ꯇꯥꯕ ꯀꯥꯟꯅꯒꯅꯤ, ꯄꯣꯔꯝ ꯌꯥꯠꯂꯒ ꯊꯧ ꯄꯥꯡꯕꯁꯨ ꯃꯥꯏ ꯁꯣꯏꯗꯅ ꯄꯥꯛꯀꯅꯤ꯫ ꯄꯥꯈꯪ ꯂꯩꯁꯥꯕꯤꯁꯤꯡꯒꯤ ꯑꯣꯏꯅꯗꯤ ꯉꯥꯡꯕ ꯁꯛꯄ ꯄꯛꯆꯒꯅꯤ꯫ ꯊꯧꯅꯤꯒꯤ ꯄꯣꯠꯂꯝꯗꯤ ꯂꯩꯅꯥꯄꯨ ꯑꯃꯗꯤ ꯀꯤꯁꯃꯤꯁꯅꯤ꯫ ꯑꯃꯨꯛꯇꯪ ꯍꯟꯅ ꯅꯤꯡꯁꯤꯡꯖꯒꯦ, ꯙꯅꯨ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ꯫ ꯅꯔꯟ ꯆꯦꯛꯁꯤꯜꯂꯨ, ꯑꯁꯥꯎꯕꯅ ꯑꯉꯥꯎꯕ ꯇꯥꯒꯅꯤ, ꯌꯨꯝꯒꯤ ꯋꯥ ꯇꯥꯕ ꯀꯥꯟꯅꯒꯅꯤ, ꯄꯣꯔꯝ ꯌꯥꯠꯂꯒ ꯊꯧ ꯄꯥꯡꯕꯁꯨ ꯃꯥꯏ ꯁꯣꯏꯗꯅ ꯄꯥꯛꯀꯅꯤ꯫ ꯂꯩꯁꯥ ꯄꯥꯈꯪꯒꯤ ꯑꯣꯏꯅꯗꯤ ꯉꯥꯡꯕ ꯁꯛꯄ ꯄꯛꯆꯒꯅꯤ꯫ ꯊꯧꯅꯤ ꯄꯣꯠꯂꯝ ꯂꯩꯅꯥꯄꯨ ꯑꯃꯗꯤ ꯀꯤꯁꯃꯤꯁ꯫ ꯃꯊꯪꯗ ꯉꯁꯤ ꯊꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯑꯁꯤꯒꯤ ꯑꯣꯏꯕ ꯃꯀꯔ ꯔꯥꯁꯤꯒꯤ ꯔꯥꯁꯤꯐꯣꯜ ꯄꯥꯎꯗꯝꯖꯒꯦ꯫ ꯌꯦꯠꯅꯕꯗ ꯉꯝꯕꯤꯅꯕ ꯂꯩꯔꯣꯏ꯫ ꯍꯛꯆꯥꯡꯁꯨ ꯅꯨꯡꯉꯥꯏꯕ ꯍꯦꯟꯒꯅꯤ꯫ ꯄꯟꯗꯨꯅ ꯂꯩꯕ ꯂꯟ ꯐꯪꯕ ꯌꯥꯕ ꯂꯩꯔꯦ, ꯑꯗꯨꯕꯨ ꯅꯆꯥꯛ ꯅꯔꯟꯗꯤ ꯆꯦꯛꯁꯤꯜꯂꯨ꯫ ꯂꯩꯁꯥ ꯄꯥꯈꯪꯒꯤ ꯑꯣꯏꯅꯗꯤ ꯅꯤꯡꯕ ꯃꯄꯥ ꯆꯥꯈꯤꯔꯣꯏ꯫ ꯊꯧꯅꯤꯒꯤ ꯄꯣꯠꯂꯝꯗꯤ ꯂꯩ ꯍꯤꯒꯣꯛꯅꯤ꯫ ꯑꯃꯨꯛꯇꯪꯒ ꯍꯟꯅ ꯄꯥꯎꯗꯝꯖꯒꯦ, ꯃꯀꯔ ꯔꯥꯁꯤꯒꯤ ꯌꯦꯠꯅꯕꯗ ꯉꯝꯕꯤꯅꯕ ꯂꯩꯔꯣꯏ꯫ ꯍꯛꯆꯥꯡꯁꯨ ꯅꯨꯡꯉꯥꯏꯕ ꯍꯦꯟꯒꯅꯤ꯫ ꯄꯟꯗꯨꯅ ꯂꯩꯕ ꯂꯟ ꯐꯪꯕ ꯌꯥꯕ ꯂꯩꯔꯦ, ꯑꯗꯨꯕꯨ ꯅꯆꯥꯛ ꯅꯔꯟꯗꯤ ꯆꯦꯛꯁꯤꯜꯂꯨ꯫ ꯂꯩꯁꯥ ꯄꯥꯈꯪꯒꯤ ꯑꯣꯏꯅꯗꯤ ꯅꯤꯡꯕ ꯃꯄꯥ ꯆꯥꯈꯤꯔꯣꯏ꯫ ꯊꯧꯅꯤ ꯄꯣꯠꯂꯝꯗꯤ ꯂꯩ ꯍꯤꯒꯣꯛꯅꯤ꯫ ꯃꯊꯪ ꯊꯋꯥꯟꯒꯤ ꯅꯣꯡꯃ ꯄꯥꯟꯕ ꯌꯥꯏꯐꯔꯕ ꯅꯨꯃꯤꯠ ꯁꯒꯣꯜꯁꯦꯟ ꯅꯨꯃꯤꯠ ꯑꯁꯤꯒꯤ ꯑꯣꯏꯕ ꯀꯨꯝꯚ ꯔꯥꯁꯤꯒꯤ ꯑꯃꯨꯛ ꯄꯥꯎꯗꯝꯖꯒꯦ꯫ ꯂꯥꯏꯕꯛ ꯊꯣꯏꯅ ꯐꯒꯅꯤ, ꯃꯤꯅꯁꯨ ꯂꯥꯛꯆꯕ ꯉꯝꯂꯣꯏ꯫ ꯅꯥꯏꯇꯣꯝ ꯋꯥꯔꯦꯞ ꯂꯧꯕ ꯁꯣꯏꯔꯣꯏ꯫ ꯃꯤꯇꯣꯞ ꯊꯥꯖꯔꯕꯗꯤ ꯀꯤꯕ ꯄꯣꯛꯄ ꯁꯣꯏꯗꯦ꯫ ꯄꯥꯈꯪ ꯂꯩꯁꯥꯕꯤꯁꯤꯡꯒꯤ ꯑꯣꯏꯅꯗꯤ ꯅꯤꯡꯕ ꯊꯨꯡꯒꯅꯤ꯫ ꯊꯧꯅꯤꯒꯤ ꯄꯣꯠꯂꯝꯗꯤ ꯂꯩ ꯍꯤꯒꯣꯛ ꯑꯃꯗꯤ ꯊꯣꯏꯗꯤꯡꯅꯤ꯫ ꯑꯃꯨꯛꯇꯪꯒ ꯍꯟꯅ ꯅꯤꯡꯁꯤꯡꯖꯒꯦ, ꯀꯨꯝꯚ ꯔꯥꯁꯤꯒꯤ ꯑꯣꯏꯕ ꯂꯥꯏꯕꯛ ꯊꯣꯏꯅ ꯐꯒꯅꯤ, ꯃꯤꯅꯁꯨ ꯂꯥꯛꯆꯕ ꯉꯝꯂꯣꯏ, ꯅꯥꯏꯇꯣꯝ ꯋꯥꯔꯦꯞ ꯂꯧꯕ ꯁꯣꯏꯔꯣꯏ, ꯃꯤꯇꯣꯞ ꯊꯥꯖꯔꯕꯗꯤ ꯀꯤꯕ ꯄꯣꯛꯄ ꯁꯣꯏꯗꯦ꯫ ꯂꯩꯁꯥ ꯄꯥꯈꯪꯒꯤ ꯑꯣꯏꯅꯗꯤ ꯅꯤꯡꯕ ꯊꯨꯡꯒꯅꯤ꯫ ꯊꯧꯅꯤꯒꯤ ꯄꯣꯠꯂꯝꯗꯤ ꯂꯩ ꯍꯤꯒꯣꯛ ꯑꯃꯗꯤ ꯊꯣꯏꯗꯤꯡꯅꯤ꯫ ꯃꯊꯪꯗ ꯑꯃꯨꯛ ꯉꯁꯤ ꯊꯧꯋꯥꯟꯒꯤ ꯅꯣꯡꯃ ꯄꯥꯟꯕ ꯁꯒꯣꯜꯁꯦꯟ ꯅꯨꯃꯤꯠ ꯌꯥꯏꯐꯔꯕ ꯅꯨꯃꯤꯠ ꯑꯁꯤꯒꯤ ꯑꯣꯏꯕ ꯃꯤꯅ ꯔꯥꯁꯤꯒꯤ ꯔꯥꯁꯤꯐꯣꯟ ꯄꯥꯎꯗꯝꯖꯒꯦ꯫ ꯃꯤꯅ ꯔꯥꯁꯤ, ꯅꯤꯡꯕꯗꯨꯃꯛ ꯄꯥꯡꯕ ꯉꯝꯖꯒꯅꯤ꯫ ꯆꯤꯡꯅꯒꯅꯨ, ꯅꯆꯥ ꯅꯅꯥꯏꯒꯤ ꯃꯇꯦꯡꯗꯤ ꯂꯨꯝꯅ ꯂꯧ, ꯀꯥꯟꯅꯒꯅꯤ꯫ ꯐꯤꯡꯕ, ꯉꯛ ꯀꯟꯕ ꯑꯃꯗꯤ ꯋꯥ ꯅꯣꯝꯕꯗꯤ ꯀꯥꯏꯗꯦ꯫ ꯂꯩꯁꯥ ꯄꯥꯈꯪꯒꯤ ꯑꯣꯏꯅꯗꯤ ꯂꯥꯏꯕꯛ ꯐꯒꯅꯤ꯫ ꯊꯧꯅꯤꯒꯤ ꯄꯣꯠꯂꯝꯗꯤ ꯂꯩ ꯑꯃꯗꯤ ꯆꯤꯅꯤ ꯑꯉꯥꯡꯕꯅꯤ꯫ ꯑꯃꯨꯛꯇꯪꯒ ꯍꯟꯅ ꯃꯤꯅ ꯔꯥꯁꯤꯒꯤ ꯑꯣꯏꯕ ꯄꯥꯎꯗꯝꯖꯒꯦ꯫ ꯅꯤꯡꯕꯗꯨꯃꯛ ꯄꯥꯡꯕ ꯉꯝꯖꯒꯅꯤ꯫ ꯆꯤꯡꯅꯒꯅꯨ, ꯅꯆꯥ ꯅꯅꯥꯏꯒꯤ ꯃꯇꯦꯡꯗꯤ ꯂꯨꯝꯅ ꯂꯧ, ꯀꯥꯟꯅꯒꯅꯤ꯫ ꯐꯤꯡꯕ, ꯉꯛ ꯀꯟꯕ ꯑꯃꯗꯤ ꯋꯥ ꯅꯣꯝꯕꯗꯤ ꯀꯥꯟꯅꯗꯦ꯫ ꯂꯩꯁꯥ ꯄꯥꯈꯪꯒꯤ ꯑꯣꯏꯅꯗꯤ ꯂꯥꯏꯕꯛ ꯐꯒꯅꯤ꯫ ꯊꯧꯅꯤꯒꯤ ꯄꯣꯠꯂꯝꯗꯤ ꯂꯩ ꯑꯃꯗꯤ ꯆꯤꯅꯤ ꯑꯉꯥꯡꯕꯅꯤ꯫ ꯉꯁꯤꯒꯤ ꯊꯧꯋꯥꯟꯒꯤ ꯅꯣꯡ ꯄꯥꯟꯕ ꯌꯥꯏꯐꯔꯕ ꯅꯨꯃꯤꯠ ꯁꯒꯣꯜꯁꯦꯟ ꯅꯨꯃꯤꯠ ꯑꯁꯤꯒꯤ ꯑꯣꯏꯕ ꯔꯥꯁꯤ 12ꯒꯤ ꯐꯣꯜ ꯄꯥꯎꯗꯝꯖꯕ ꯃꯇꯥꯡ ꯑꯁꯤꯗ ꯂꯣꯏꯁꯤꯟꯖꯔꯦ꯫ ꯄꯨꯝꯅꯃꯛꯄꯨ ꯑꯃꯨꯛꯀ ꯍꯟꯅ ꯏꯀꯥꯏ ꯈꯨꯝꯅꯕ ꯎꯠꯆꯔꯤ꯫